ꯕꯥꯒꯤ ꯍꯠꯁꯦ ꯂꯤꯡꯕ꯭ꯔꯥ ꯌꯦꯡꯕ ꯑꯗꯨꯝ ꯌꯥꯏ ꯄꯋꯥ 3 kg ꯇꯥꯕꯗꯣ ꯑꯩꯈꯣꯏ ꯚꯤꯗꯤꯑꯣ ꯌꯦꯡꯕꯤꯕꯁꯤꯡꯁꯦ ꯌꯣꯟꯗꯧꯕ ꯂꯩꯔꯒꯗꯤ ꯀꯃꯦꯟ ꯑꯝꯇꯪ ꯍꯥꯏꯕꯤꯔꯝꯃꯣ ꯑꯗꯨꯒ ꯄꯥꯎ ꯐꯥꯎꯖꯔꯛꯀꯦ ꯃꯣꯟ 2-3 ꯃꯨꯛ ꯂꯧꯖꯒꯦꯕꯀꯣ ꯀꯦꯖꯤ ꯇꯥꯕ ꯄꯋꯥ 3ꯒꯤ ꯆꯥꯡꯗꯣ ꯂꯩꯕꯤꯔꯒꯗꯤ ꯀꯃꯦꯟ ꯇꯧꯁꯤꯟꯕꯤꯔꯝꯃꯣ ꯂꯩꯇꯗꯅ ꯑꯩꯈꯣꯏꯁꯦ ꯈꯔ ꯆꯥꯎꯕꯗ ꯊꯥꯗꯅꯤꯡꯕ ꯍꯥꯏꯇꯥꯔꯦ ꯁꯤ ꯃꯆꯥ ꯐꯖꯔꯦꯅꯦ ꯏꯁꯤꯡ ꯑꯅꯩꯕꯗ ꯂꯩꯕ ꯄꯣꯔꯣꯝ ꯉꯁꯤꯒꯤ ꯕ꯭ꯂꯣꯛꯁꯤꯅ ꯁꯪ ꯁꯦꯝꯖꯤꯟꯕꯒꯤ ꯑꯣꯏꯗꯣꯏꯅꯦ ꯂꯧꯕꯨꯛꯇ ꯄꯥꯠꯇ ꯁꯦꯝꯖꯤꯟꯕ ꯌꯦꯡꯃꯤꯟꯅꯁꯦ ꯀꯃꯥꯏꯅ ꯇꯧꯒꯦꯗ ꯕ꯭ꯂꯣꯛꯁꯤ ꯇꯣꯏꯗ꯭ꯔꯦ ꯚꯤꯗꯤꯑꯣꯁꯨ ꯇꯣꯏꯗ꯭ꯔꯦ ꯁꯪꯗꯕꯒ ꯅꯨꯡꯁꯥ ꯀꯟꯕꯒ ꯅꯦꯛꯁ ꯃꯟꯗꯩꯗꯤ ꯈꯔ ꯇꯣꯏꯅꯕꯨꯗꯤ ꯇꯧꯔꯛꯀꯦ ꯑꯗꯣ ꯉꯁꯤ ꯀꯃꯥꯏꯅ ꯇꯧꯒꯦꯗ ꯃꯦꯃꯣꯔꯤ ꯑꯣꯏꯅ ꯍꯥꯞꯆꯤꯜꯂꯛꯑꯒꯦ ꯌꯦꯡꯃꯤꯟꯅꯁꯦ ꯁꯤꯗꯅ ꯑꯩꯈꯣꯏꯒꯤ ꯕꯥꯇꯣꯝꯕꯒꯤ ꯒꯦꯡ ꯂꯩꯔꯦ ꯑꯩꯈꯣꯏ ꯒꯦꯡ 5ꯅꯤ ꯂꯥꯛꯏꯁꯦ ꯃꯃꯥꯡꯗ ꯑꯃ ꯆꯠꯂꯦ ꯃꯔꯛꯇ 2 ꯑꯃ ꯃꯇꯨꯡꯗ ꯑꯃ ꯀꯗꯥꯍꯧꯔꯦ ꯌꯧꯔꯒ ꯑꯃꯨꯛ ꯎꯠꯂꯛꯑꯒꯦ ꯑꯩꯈꯣꯏ ꯊꯕꯛ ꯍꯧꯔꯦ ꯑꯩꯈꯣꯏ ꯇꯧꯗꯣꯏ ꯊꯕꯛꯁꯤ ꯁꯤꯒꯤ ꯌꯥꯡꯂꯦꯟꯁꯤꯗ ꯍꯥꯟꯅꯒꯤ ꯁꯪ ꯃꯆꯥ ꯑꯃ ꯂꯩꯔꯝꯃꯦ ꯑꯗꯨꯒꯤꯗꯣ ꯑꯗꯨꯝ ꯆꯤꯡꯈꯠꯂꯒ ꯇꯧꯗꯣꯏꯅꯦ ꯁꯣꯟꯗ ꯇꯪꯈꯥꯏ ꯑꯃ ꯁꯣꯟꯗ ꯇꯪꯈꯥꯏ ꯑꯃ ꯑꯩꯈꯣꯏ ꯕꯕꯥꯅ ꯁꯤ ꯁꯦꯝꯖꯤꯜꯂꯛꯏꯁꯦ ꯑꯗꯒꯤ ꯏꯕꯨꯡꯉꯣ ꯐꯨꯔꯤꯠ ꯑꯉꯥꯡꯕ ꯂꯤꯠꯄ ꯏꯁꯥꯒꯤ ꯊꯕꯛꯅꯤ ꯈꯟꯅ ꯁꯨꯕꯤꯌꯨꯀꯣ ꯐꯖꯅ ꯃꯌꯥꯝ ꯄꯤꯅꯕꯗꯒꯤ ꯍꯦꯟꯅ ꯄꯤꯗꯣꯏꯅꯤ ꯑꯗꯒꯤ ꯉꯥ ꯊꯥꯗꯈꯤꯕ ꯃꯐꯝꯗꯨꯅ ꯁꯤ ꯂꯩꯔꯦ ꯑꯩꯈꯣꯏ ꯕꯥꯒꯤ ꯍꯠꯁꯦ ꯂꯤꯡꯕ꯭ꯔꯥ ꯌꯦꯡꯕ ꯑꯗꯨꯝ ꯌꯥꯏ ꯐꯣꯟꯁꯦ ꯑꯩꯅ ꯔꯦꯀꯣꯔꯠ ꯇꯧꯔ ꯊꯝꯃꯝꯕꯅꯦꯕꯀꯣ ꯁꯤꯗ ꯇꯥꯏꯝ ꯂꯥꯞꯁ ꯇꯧꯒꯦꯅ ꯑꯗꯨꯒ ꯅꯨꯡꯁꯤꯠꯁꯦ ꯀꯟꯅ ꯁꯤꯠꯄꯁꯤꯗ ꯐꯣꯟꯁꯦ ꯇꯨꯔꯛꯇꯣꯏꯅꯦꯕ ꯁꯤꯗ ꯑꯗꯒꯤ ꯔꯦꯀꯣꯔꯠꯇꯣ ꯄꯨꯡꯆꯥꯏ ꯆꯥꯏ ꯑꯩꯈꯣꯏ ꯕꯥꯒꯤ ꯃꯃꯥꯟꯅꯕ 2 ꯑꯃ ꯏꯄꯨ ꯏꯕꯣꯇꯣꯝꯕꯤ ꯄꯥꯕꯨꯡ ꯏꯕꯣꯇꯣꯝꯕꯤ ꯑꯗꯒꯤ ꯑꯩꯈꯣꯏ ꯏꯅꯦ ꯂꯧꯕ ꯃꯥꯝꯃꯒ ꯃꯣꯏ 3ꯁꯨ ꯌꯥꯎꯕꯤꯔꯦꯕꯀꯣ ꯑꯩꯈꯣꯏ ꯒꯦꯡ 5 ꯂꯥꯛꯄꯗꯣ ꯃꯣꯏ 3 ꯑꯃꯒ ꯑꯩꯈꯣꯏ 9 ꯇꯧꯕꯅꯦꯕ ꯊꯕꯛꯁꯦ ꯁꯤꯁꯨ ꯇꯥꯏꯝ ꯂꯥꯞꯁ ꯇꯧꯔꯀꯥꯟꯗ ꯅꯝꯃꯝꯕꯅꯦ ꯁꯤꯁꯤꯁꯨ ꯑꯩꯅ ꯁꯤ ꯌꯥꯝ ꯀꯨꯏꯅ ꯆꯪꯕꯅꯦꯕ ꯁꯤꯒꯤ ꯚꯤꯗꯤꯑꯣꯗꯨꯁꯨ ꯁꯣꯟ ꯅꯥꯀꯟ ꯑꯃ ꯂꯣꯏꯈ꯭ꯔ ꯃꯇꯨꯡꯗ ꯅꯥꯀꯟꯗꯨꯗꯤ ꯅꯝꯕ ꯉꯝꯍꯧꯗ꯭ꯔꯦꯕ ꯇꯨꯈꯤꯕꯗꯨꯗ ꯑꯩꯅ ꯉꯥꯛꯇꯪ ꯄꯣꯊꯥꯅꯕꯗ ꯌꯦꯡꯕ ꯂꯥꯛꯄꯗ ꯇꯨ ꯂꯩꯔꯝꯃꯦꯕ ꯌꯥꯎꯔꯝꯗ꯭ꯔꯦꯕ ꯁꯤꯒꯤ ꯔꯦꯀꯣꯔꯠꯇꯣ ꯁꯤ ꯆꯤꯡꯈꯠꯄꯩꯗ ꯑꯗꯨꯒ ꯅꯥꯀꯟ ꯅꯥꯝꯃꯒꯤꯁꯤꯗꯤ ꯅꯝꯃꯒꯦꯅ ꯑꯩꯅ ꯇꯨꯗꯅꯕ ꯈꯔ ꯂꯥꯞꯅ ꯉꯥꯛꯅ ꯊꯝꯃꯝꯕꯅꯦꯕ ꯁꯤꯗꯤ ꯇꯨꯔꯝꯗ꯭ꯔꯦ ꯑꯗꯩ ꯔꯦꯀꯣꯔꯠꯇꯣ ꯑꯗꯨꯝ ꯐꯨꯔꯝꯃꯦ ꯁꯤꯗꯤ ꯁꯥꯏꯠ ꯑꯃ ꯋꯥꯠꯂꯤꯁꯦ ꯃꯊꯛꯀꯤ ꯌꯥꯡꯂꯦꯟꯁꯦ ꯌꯨꯝꯒꯤ ꯑꯁꯤꯁꯨ ꯆꯤꯡꯈꯠꯇꯣꯏꯅꯦꯕ ꯑꯗꯨꯝ ꯁꯤ ꯑꯩꯈꯣꯏ ꯕꯥꯅ ꯁꯦꯝꯖꯤꯟ ꯈꯣꯠꯆꯤꯟꯗꯅ ꯇꯧꯔꯦ ꯆꯤꯡꯈꯠꯄꯗ ꯌꯥꯅꯕ ꯑꯗꯒꯤ ꯁꯥꯏꯠꯇꯒꯤ ꯑꯃ ꯏꯟꯈꯠꯂꯛꯏꯁꯦ ꯃꯌꯥꯝ ꯆꯪꯗꯅ ꯏꯟꯈꯠꯂꯦ ꯂꯨꯝꯃꯦꯕ ꯌꯥꯝꯅ ꯁꯤꯁꯤꯗꯤ ꯃꯇꯝ ꯌꯥꯝ ꯆꯪꯉꯦ ꯄꯨꯡ ꯑꯃꯒꯤ ꯚꯤꯗꯤꯑꯣꯅꯦꯕꯀꯣ ꯑꯩꯅ ꯁꯤꯗ ꯁꯦꯀꯦꯟ 50-60 ꯇꯥꯏꯝ ꯂꯥꯞꯁ ꯇꯧꯁꯤꯜꯂꯛꯏꯁꯦ ꯁꯤ ꯊꯥꯡꯒꯠꯄꯁꯦ ꯂꯨꯝꯕꯁꯤꯗ ꯀꯨꯏ ꯆꯪꯈ꯭ꯔꯕ ꯄꯣꯠꯅꯦꯕ ꯁꯤꯁꯦ ꯂꯨꯝꯃꯦ ꯁꯤ ꯏꯟꯈꯠꯂꯦ ꯄꯜꯂꯦ ꯌꯥꯗꯦ ꯇꯥꯒꯦ ꯑꯃꯨꯛ ꯇꯧꯔꯦ ꯑꯗꯒꯤ ꯑꯃꯨꯛ ꯏꯟꯈꯠꯂꯦ ꯑꯗꯒꯤ ꯊꯧꯔꯤ ꯑꯃꯨꯛ ꯄꯤꯁꯜꯂꯦ ꯌꯥꯡꯈꯠꯂꯤ ꯑꯗꯒꯤ ꯑꯃꯨꯛ ꯌꯥꯜꯂꯤ ꯑꯃꯨꯛ ꯏꯟꯈꯠꯂꯤ ꯌꯥꯡꯈꯠꯂꯤ ꯏꯟꯈꯠꯂꯤ ꯑꯗꯩ ꯌꯧꯈ꯭ꯔꯦ ꯑꯗꯩ ꯐꯩꯔꯝꯗꯅ ꯑꯃꯨꯛ ꯈꯔ ꯑꯃꯨꯛ ꯆꯣꯡꯊꯣꯛ ꯆꯤꯡꯁꯤꯟ ꯇꯧꯔꯀꯥꯟꯗ ꯁꯨꯝ ꯇꯧꯔꯦ ꯑꯗꯩ ꯀꯥꯏꯅꯊꯪꯗ ꯃꯑꯣꯡ ꯈꯔ ꯇꯥꯔꯛꯑꯦ ꯑꯗꯩ ꯈꯤꯇꯪ ꯋꯥꯠꯂꯤꯅ ꯑꯃꯨꯛ ꯍꯥꯏꯔꯛꯑꯦ ꯑꯗꯩ ꯏꯟꯈꯠꯂꯦ ꯑꯗꯩ ꯅꯨꯃꯤꯠꯁꯨ ꯇꯥ ꯂꯩꯔꯝꯃꯦ ꯁꯨꯃꯥꯏꯅ ꯇꯧꯅꯔꯤꯉꯩꯗ ꯑꯗꯣ ꯎꯆꯤꯟ ꯅꯥꯆꯤꯟꯅ ꯃꯝꯃꯁꯨ ꯃꯝꯅ ꯂꯣꯏꯁꯜꯂꯝꯃꯦ ꯊꯕꯛꯁꯦ ꯁꯤꯒꯤ ꯊꯕꯛꯁꯦ ꯆꯤꯡꯈꯠꯂꯒ ꯂꯣꯏꯔꯝꯃꯦꯕꯀꯣ ꯑꯗꯩ ꯄꯨꯡꯃꯝ ꯃꯝꯈ꯭ꯔꯦ ꯑꯩꯈꯣꯏꯁꯦ ꯊꯕꯛꯁꯦ ꯇꯧꯅ ꯑꯗꯒꯤ ꯄꯩꯌꯥ ꯈꯔ ꯄꯨꯟꯁꯤꯜꯂꯝꯁꯦ ꯅꯨꯡꯁꯤꯠꯅ ꯑꯃꯨꯛ ꯍꯨꯝꯇꯣꯛꯈꯤꯅꯦꯅ ꯑꯩꯈꯣই ꯀꯩꯅꯣ ꯇꯧ ꯃꯣꯕꯥꯏꯜ ꯐ꯭ꯂꯥꯛꯁ ꯀꯩꯀꯥ ꯊꯥꯅꯔꯀꯥꯟꯗ ꯀꯩꯅꯣꯁꯤꯒꯤ ꯄꯩꯌꯥ ꯄꯨꯟꯕ ꯈꯣꯠꯄꯗꯣ ꯇꯧꯔꯝꯃꯦꯕꯀꯣ ꯐ꯭ꯂꯥꯛꯁ ꯊꯥꯡꯒꯠꯂ ꯈꯣꯠꯂꯀꯥꯟꯗ
ꯂꯣꯏꯕꯕꯨꯗꯤ ꯂꯣꯏꯁꯜꯂꯝꯃꯦꯕꯀꯣ ꯁꯨꯃꯥꯏꯅ ꯇꯧꯔꯀꯥꯟꯗ ꯑꯩꯈꯣꯏ ꯐꯣꯟꯒꯤ ꯐ꯭ꯂꯥꯛꯁꯇꯣ ꯊꯥꯜꯂꯀꯥꯟꯗ ꯄꯨꯟꯁꯤꯜꯂꯝꯃꯦ ꯑꯗꯒꯤ ꯂꯣꯏꯁꯤꯜꯂꯝꯃꯦ ꯃꯊꯛꯇꯣ ꯃꯈꯥ ꯀꯩꯀꯥ ꯇꯧꯗꯧ ꯈꯣꯠꯇꯧꯕꯗꯨꯅ ꯀꯣꯟꯅ ꯇꯞ ꯇꯧꯔꯁꯦ ꯁꯤ ꯑꯔꯨꯝꯕꯁꯦ ꯃꯌꯥꯝ ꯄꯨꯟꯅ ꯊꯥꯡꯀꯠꯂꯨꯔꯁꯦꯅ ꯊꯥꯡꯀꯠꯄꯅꯦꯕ ꯁꯨꯃꯥꯏꯅ ꯇꯧꯔꯀꯥꯟꯗ ꯊꯦꯡꯉꯦ ꯌꯥꯎꯕꯤꯔꯝꯕ ꯄꯥꯕꯨꯡ ꯍꯣꯏ ꯏꯄꯨꯍꯣꯏꯁꯨ ꯊꯥꯒꯠꯆꯔꯤ ꯑꯩꯈꯣꯏ ꯃꯥꯝꯃ ꯍꯣꯏ ꯃꯣꯏ ꯃꯌꯥꯝ ꯇꯧꯗꯅ ꯑꯩꯈꯣꯏ ꯂꯨꯝꯕꯗꯣ ꯒꯦꯡ ꯅꯨꯃꯤꯠ ꯇꯥꯔꯦ ꯍꯧꯖꯤꯛ Sana sí para mata का गहरा हो मखा तो नीचे पहनी मता से लगा जब जम गया ये सब लगे यार ये ना फेंक दिया मखा यार ये था तो यार वाह हां हो ये वो यार नंग मथा भी परे हम पूरा मो ꯑꯩꯈꯣꯏ ꯄꯣꯔꯣꯝꯁꯦ ꯊꯥ 9 ꯁꯨꯗ꯭ꯔꯣꯕꯅꯦ ꯇꯨꯝ ꯂꯩꯔꯝꯃꯦ ꯕ꯭ꯂꯣꯛꯁꯦ ꯃꯈꯥ ꯁꯝꯊꯔꯛꯑꯒꯦ ꯑꯣꯛ ꯏꯔꯨꯖꯕꯩꯁꯨ ꯍꯥꯞꯆꯤꯜꯂꯛꯑꯒꯦ ꯍꯧꯖꯤꯛꯁꯦ ꯇꯣꯇꯤ ꯂꯥꯛꯑꯦꯕꯀꯣ ꯑꯗ ꯉꯔꯥꯡꯒꯤ ꯁꯪ ꯁꯦꯝꯕꯒꯤ ꯚꯤꯗꯤꯑꯣꯗꯣ ꯇꯦꯟꯃꯟꯈ꯭ꯔꯦꯕꯀꯣ ꯑꯩꯅ ꯇꯥꯏꯝ ꯂꯥꯞꯁ ꯇꯧꯔꯀꯥꯟꯗ ꯇꯦꯜꯂꯅꯤ ꯈꯪꯉꯕ ꯑꯦꯗꯤꯇꯤꯡꯕꯨꯗꯤ ꯄꯥꯏꯗꯦ ꯑꯗꯣ ꯑꯣꯛ ꯏꯔꯨꯖꯊꯣꯛꯄꯒꯤꯁꯨ ꯍꯥꯞꯆꯤꯜꯂꯛꯑꯒꯦ ꯑꯩꯈꯣꯏ ꯈꯨꯡꯒꯪꯒꯤ ꯄꯨꯟꯁꯤꯅꯤꯅ ꯈꯨꯡꯒꯪꯒꯤ ꯂꯥꯏꯐꯁꯦ ꯈꯔ ꯑꯣꯛ ꯏꯔꯨꯖꯕꯁꯤꯁꯨ ꯍꯥꯞꯆꯤꯜꯂꯛꯑꯒꯦꯅ ꯇꯧꯕꯅꯦ ꯑꯩ ꯑꯣꯛ ꯃꯌꯥꯝ ꯂꯩꯌꯦꯕꯀꯣ ꯌꯦꯡꯃꯤꯟꯅꯔꯁꯦ ꯇꯣ ꯁꯤ ꯃꯀꯣꯟꯁꯤꯅꯦꯕ ꯑꯩꯅ ꯆꯥꯝꯊꯣꯛꯀꯦ ꯇꯧꯔꯤꯁꯦ ꯑꯣꯛ ꯍꯥꯇꯝ ꯐꯖꯔꯕꯅꯦ ꯁꯤ ꯑꯆꯧꯕ 2 ꯂꯩꯔꯦ ꯑꯗꯒꯤ ꯃꯆꯥ ꯂꯥꯕ 5 ꯑꯃ ꯃꯣꯝ ꯑꯃꯒ ꯄꯨꯟꯅ ꯂꯣꯏꯔꯦꯕꯀꯣ ꯖꯒꯥꯁꯤꯕꯨꯗꯤ ꯆꯤꯜꯂꯦ ꯁꯦꯝꯅꯕ ꯇꯧꯔꯤꯕꯀꯣ ꯉꯔꯥꯡꯁꯦ ꯁꯦꯡꯗꯕꯩꯁꯨ ꯐꯖꯅ ꯃꯣꯠꯂꯦ ꯑꯩꯅ ꯉꯁꯤ ꯇꯣꯇꯤ ꯂꯥꯛꯄ ꯇꯥꯏꯌꯦ ꯑꯩꯈꯣꯏꯅ ꯁꯦꯡꯕꯤꯔꯒꯦꯅ ꯁꯦꯡꯗ꯭ꯔꯕꯅꯦꯕ ꯑꯗ ꯃꯣꯏꯁꯦ ꯃꯆꯤꯟꯖꯥꯛꯁꯨ ꯍꯧꯖꯤꯛ ꯂꯩꯕ ꯐꯪꯗꯕꯩ ꯆꯦꯡꯀꯨꯞ ꯊꯣꯡꯉ ꯄꯤꯖꯕꯩ ꯂꯣꯏ ꯄꯛꯑꯕꯅꯦ ꯃꯣꯏ ꯃꯨꯟꯅ ꯆꯥꯕꯩꯗꯣ ꯑꯗꯣ ꯃꯣꯏꯁꯨ ꯏꯔꯨꯖꯊꯣꯛꯄꯤꯒꯦ ꯃꯀꯣꯟꯁꯨ ꯁꯦꯡꯊꯣꯛꯄꯤꯒꯦ ꯑꯗꯨꯒ ꯁꯤꯁꯤꯅ ꯁꯦꯡꯗ꯭ꯔꯤꯉꯩꯗ ꯁꯨꯃꯥꯏꯅ ꯂꯩꯔꯦ ꯑꯗꯨꯒ ꯁꯤꯒꯤ ꯃꯇꯨꯡꯗ ꯀꯃꯥꯏꯅ ꯑꯣꯏꯔꯛꯀꯦ ꯑꯗꯨꯁꯨ ꯌꯦꯡꯃꯤꯟꯅꯔꯁꯦ ꯃꯊꯤ ꯀꯩꯀꯥꯁꯦ ꯍꯥꯟꯅ ꯈꯔ ꯈꯣꯠꯇꯣꯛꯄꯤꯔꯅꯤ ꯏꯁꯤꯡꯁꯤꯗ ꯂꯩꯔꯦꯕꯀꯣ ꯑꯩꯅ ꯐꯤꯠꯇꯤꯡ ꯂꯣꯏꯔꯕꯅꯦ ꯁꯨꯃꯥꯏꯅ ꯁꯤꯗ ꯀꯥꯞꯊꯔꯒ ꯆꯥꯝꯊꯣꯛꯑꯒꯦ ꯑꯗꯨꯒ ꯌꯦꯡꯃꯤꯟꯅꯔꯁꯦ ꯑꯗꯨꯗꯤ ꯊꯕꯛ ꯍꯧꯔꯁꯦ ꯑꯂꯨ ꯕꯣꯔꯥꯁꯦ ꯁꯤꯅ ꯇꯛꯊꯔꯒꯦ ꯃꯅꯪꯒꯟꯗ ꯌꯥꯝ ꯃꯣꯠꯂꯦꯕ ꯑꯣꯛꯁꯤꯡꯗꯣ ꯇꯣꯏꯅꯁꯨ ꯂꯨꯖꯕ ꯅꯠꯇꯕꯅꯤ ꯃꯣꯏꯁꯦ ꯃꯅꯥꯀꯣꯡ ꯏꯁꯤꯡ ꯆꯪꯍꯟꯕ ꯌꯥꯗꯦꯕ ꯏꯔꯨꯖꯕꯗ ꯑꯗꯨꯅ ꯁꯤꯁꯤꯅ ꯇꯣꯏꯅꯁꯨ ꯂꯨꯗꯕꯅꯤꯅ ꯅꯥꯟꯅ ꯇꯧꯍꯧꯔꯒꯦ ꯇꯧꯔꯤꯉꯩꯗ ꯍꯣꯏ ꯆꯦꯟꯒꯅꯨꯅꯦ ꯀꯣꯏꯆꯦꯟ ꯆꯦꯜꯂꯦꯕꯀꯣ ꯃꯣꯏꯁꯦ ꯑꯩꯅ ꯁꯤ ꯆꯥꯝꯕꯩꯗꯨꯗ ꯑꯆꯧꯕ ꯑꯅꯤꯁꯤ ꯈꯛꯇꯅꯦꯕ ꯅꯦꯅꯥ ꯇꯥꯅ ꯆꯥꯝꯕꯤꯌꯨ ꯃꯊꯪ ꯇꯛꯄꯤꯕ ꯌꯥꯔꯤꯁꯦ ꯏꯁꯤꯡꯕꯨꯗꯤ ꯑꯗꯨꯝ ꯀꯥꯞꯁꯜꯂꯦꯗꯅ ꯆꯦꯜꯂꯁꯨ ꯆꯦꯟꯅ ꯑꯗꯣ ꯃꯆꯥꯉꯩꯁꯦ ꯇꯛꯄꯗꯣ ꯌꯥꯗꯕ ꯑꯗꯣ ꯀꯣꯟꯅꯕꯨꯗꯤ ꯁꯦꯡꯉꯛꯑꯦ ꯂꯣꯏꯅꯃꯛ ꯀꯣꯛꯊꯣꯔꯛꯄꯗꯒꯤ ꯀꯣꯛ ꯎꯝꯗꯦꯕꯀꯣ ꯑꯍꯥꯟꯕꯗ ꯑꯃꯨꯛ ꯐꯥꯏꯖꯤꯜꯂꯛꯄꯩꯅꯦ ꯑꯩꯅ ꯍꯧꯖꯤꯛ ꯀꯣꯊꯣꯛꯈꯤꯗꯨꯅ ꯆꯥꯝꯃꯤꯉꯩꯗ ꯑꯃꯨꯛ ꯐꯥꯏꯖꯤꯜꯂꯛꯄꯤꯅꯦꯕ ꯃꯣꯏꯅ ꯇꯧꯔꯤ ꯀꯥꯔꯟꯁꯦ ꯅꯥꯟꯅ ꯂꯧꯊꯣꯛꯄꯤꯕꯅꯦ ꯑꯩꯅ ꯉꯁꯤꯗꯤ 또 ngасai sina after taayana ngасaiduga 또 ꯁꯤ ꯃꯀꯣꯟꯁꯤꯅꯦꯕ ꯑꯩꯅ ꯆꯥꯝꯊꯣꯛꯀꯦ ꯇꯧꯔꯤꯁꯦ ꯃꯣꯏꯁꯨ ꯃꯁꯥꯁꯦ ꯅꯥꯜꯂꯕꯅꯦ ꯍꯥꯞꯇꯝ ꯐꯖꯔꯕꯅꯦ ꯁꯤ ꯑꯆꯧꯕ 2 ꯂꯩꯔꯦ ꯑꯗꯒꯤ ꯏꯔꯨꯖꯊꯣꯛꯄꯗꯒꯤ ꯃꯆꯥ ꯂꯥꯕ 5 ꯑꯃ ꯃꯣꯝ ꯑꯃꯒ ꯄꯨꯟꯅ ꯂꯣꯏꯔꯦꯕꯀꯣ ꯖꯒꯥꯁꯤꯕꯨꯗꯤ ꯆꯤꯜꯂꯦ ꯁꯦꯝꯅꯕ
ꯁꯨꯃꯥꯏꯅ ꯃꯣꯏ ꯏꯔꯨꯖꯕꯒꯤ ꯊꯕꯛꯁꯦ ꯉꯔꯥꯡꯁꯦ ꯁꯦꯡꯗꯕꯒꯤ ꯐꯖꯅ ꯃꯣꯠꯂꯦ ꯇꯣꯇꯤꯁꯨ ꯇꯠꯇꯣꯔꯦ ꯄꯨꯡ 2:30 ꯍꯦꯜꯂꯝꯃꯅꯤ ꯀꯨꯏꯔꯦꯕ ꯉꯁꯥꯏ ꯄꯨꯡ 3:30 ꯑꯗꯨꯋꯥꯏꯗꯒꯤ ꯂꯥꯛꯄꯅꯦꯕ ꯍꯧꯖꯤꯛ 9 ꯇꯥꯗꯣꯔꯦ ꯃꯣꯏ ꯁꯨꯃꯥꯏꯅ ꯂꯩꯔꯦ ꯃꯁꯥ ꯅꯥꯜꯂꯦꯀꯣ ꯃꯣꯏ ꯑꯗꯣ ꯏꯆꯤꯟ ꯏꯅꯥꯎꯁꯤꯡꯅ ꯌꯨꯝꯗꯗ ꯕ꯭ꯂꯣꯛꯁꯦ ꯇꯧ ꯂꯩꯔꯦ ꯈꯟꯕꯁꯨ ꯌꯥꯎꯔꯝꯗꯧ ꯃꯥꯜꯂꯦ ꯑꯗꯣ ꯍꯧꯖꯤꯛ ꯃꯄꯥꯟꯗ ꯅꯝꯕ ꯈꯣꯠꯄꯁꯨ ꯑꯗꯨꯝ ꯇꯧꯔꯛꯑꯒꯦ ꯃꯊꯪ ꯊꯥꯗꯒꯤ ꯑꯗꯨꯃꯥꯏꯅ ꯌꯨꯅꯤꯚꯔꯁꯤꯇꯤ ꯆꯠꯄꯒꯤ ꯕ꯭ꯂꯣꯛ ꯑꯗꯒꯤ ꯆꯥꯕ ꯊꯛꯄ ꯑꯗꯒꯤ ꯑꯗꯨꯃꯥꯏꯅ ꯃꯊꯪ ꯇꯧꯔꯛꯑꯒꯦ ꯑꯗꯣ ꯉꯁꯤꯒꯤꯗꯤ ꯁ꯭ꯋꯥꯏꯗ ꯁꯨꯝ ꯂꯣꯏꯁꯤꯜꯂꯒꯦ ꯁꯤꯗ ꯂꯣꯏ ꯄꯨꯜꯂ ꯂꯩꯔꯦ ꯀꯨꯡꯁꯤꯟꯅꯔ ꯂꯩꯔꯦ ꯂꯣꯏꯁꯤꯜꯂꯒꯦ ꯃꯣꯏꯁꯦ ꯏꯔꯨꯖ ꯂꯣꯏꯔꯀꯥꯟꯗ ꯑꯩꯁꯦ ꯑꯃꯨꯛ ꯂꯨꯊꯣꯛꯎꯕꯅꯦꯕ ꯑꯗꯨꯒ ꯑꯩꯅ ꯂꯨ ꯂꯣꯏꯔꯒ ꯀꯃꯥꯏꯅ ꯇꯧꯔꯒꯦ ꯌꯦꯡꯕ ꯁꯨꯃꯥꯏꯅ ꯂꯣꯏ ꯇꯨꯝ ꯂꯩꯔꯝꯕꯅꯤ ꯃꯣꯏꯁꯦ ꯅꯨꯡꯉꯥꯏꯔ ꯃꯥꯜꯂꯦ ꯏꯔꯨꯖꯕꯗꯒꯤ ꯅꯥꯈꯣꯛꯑ ꯇꯨꯝ ꯂꯩꯔꯝꯃꯤ ꯃꯣꯏꯁꯦ ꯄꯣꯔꯣꯝ ꯚꯤꯗꯤꯑꯣꯁꯦ ꯏꯗꯤꯇꯤꯡ ꯂꯣꯏ ꯂꯣꯏꯔꯕꯅꯦꯕ ꯑꯗꯨꯒ ꯁꯤꯒꯤ ꯄꯣꯔꯣꯝ ꯍꯥꯏꯕ ꯃꯤꯁꯦ ꯂꯦꯞꯁꯜꯂꯒ ꯂꯩꯔꯝꯕ ꯍꯥꯏꯇꯥꯔꯦ ꯃꯥꯁꯦ ꯅꯍꯥꯟꯒꯩ ꯑꯝꯇ ꯂꯦꯞꯇ꯭ꯔꯤꯕꯅꯦꯕ ꯉꯁꯤ ꯂꯦꯞꯄꯒ ꯂꯩꯔꯝꯕ ꯍꯥꯏꯇꯥꯔꯦ ꯊꯥ 9 ꯁꯨꯗ꯭ꯔꯤꯕꯅꯦꯕ ꯄꯣꯔꯣꯝ ꯍꯥꯏꯕ ꯃꯤꯁꯦ ꯅꯍꯥꯟꯒꯩ ꯁꯟꯁꯥꯔ ꯈꯔ ꯆꯠꯂꯝꯕꯅꯦ ꯑꯗꯣ ꯃꯥꯁꯦ ꯂꯦꯞꯄꯒ ꯂꯩꯔꯝꯕ ꯍꯥꯏꯇꯥꯔꯦ ꯃꯤꯇꯥ ꯇꯧꯔꯝꯃꯤ ꯑꯗꯨꯏ ꯕ꯭ꯂꯣꯛꯁꯦ ꯃꯥꯁꯨ ꯃꯆꯦꯠ ꯑꯃ ꯌꯥꯎꯍꯜꯂꯕꯅꯤ ꯑꯩꯅ ꯐꯂꯥꯡꯗ ꯉꯥꯔ ꯂꯦꯞꯈꯠ ꯂꯩꯔꯝꯃꯦ ꯄꯣꯔꯣꯝ ꯃꯤꯇꯥ ꯇꯧꯔꯣ ꯅꯩꯁꯜꯂꯛꯄ ꯍꯥꯏꯇꯥꯔꯦꯀꯣ ꯄꯣꯔꯣꯝꯁꯦ ꯃꯥꯏ ꯃꯤꯇꯥ ꯇꯧꯔꯛꯑꯦꯅꯦ ꯏꯃꯥꯏꯏꯁ ꯐꯖꯔꯦꯅꯦ ꯏꯁꯤꯡ ꯑꯅꯩꯕꯗ ꯂꯩꯕ ꯄꯣꯔꯣꯝ ꯕ꯭ꯂꯣꯛꯁꯦ ꯂꯣꯏꯁꯤꯜꯂꯒꯦꯅ ꯏꯗꯤꯇꯤꯡ ꯂꯣꯏ ꯂꯣꯏꯍꯧꯔꯕꯅꯦ ꯑꯗꯨꯒ ꯉꯥ ꯊꯥꯗꯁꯦꯅ ꯑꯩꯈꯣꯏ ꯕꯥꯅ ꯑꯃꯨꯛ ꯍꯥꯏꯖꯤꯜꯂꯛꯇꯅ ꯑꯩꯁꯦ ꯂꯧꯕꯨꯛꯇ ꯑꯃꯨꯛ ꯀꯨꯝꯃꯛꯑꯦꯕꯀꯣ ꯒ꯭ꯔꯥꯁ ꯀꯞꯁꯦ ꯑꯗ ꯀꯥꯟꯅꯕ ꯑꯃꯨꯛꯇꯪ ꯂꯧꯍꯧꯕ ꯌꯥꯕ꯭ꯔꯥ ꯌꯦꯡꯒꯦꯅ ꯒ꯭ꯔꯥꯁ ꯀꯞꯁꯦ ꯑꯩꯈꯣꯏꯅ ꯍꯪꯕꯗ ꯌꯧꯗꯕꯩꯅꯤ ꯈꯪꯗꯦ ꯍꯧꯖꯤꯛꯁꯦ ꯐꯪꯗꯕ ꯍꯥꯏꯗꯤ ꯑꯩꯈꯣꯏꯅ ꯄꯥꯝꯕ ꯁꯥꯏꯖꯇꯣ ꯄꯋꯥ 3 kg ꯇꯥꯕꯗꯣ ꯑꯩ ꯚꯤꯗꯤꯑꯣ ꯌꯦꯡꯕꯤꯔꯤꯕꯁꯤꯡꯁꯦ ꯌꯣꯟꯗꯧꯕ ꯂꯩꯔꯒꯗꯤ ꯀꯃꯦꯟ ꯑꯝꯇꯪ ꯍꯥꯏꯕꯤꯔꯝꯃꯣ ꯑꯗꯨꯒ ꯄꯥꯎ ꯐꯥꯎꯖꯔꯛꯀꯦ ꯃꯣꯟ 2-3 ꯂꯧꯖꯒꯦꯕꯀꯣ ꯀꯦꯖꯤ ꯇꯥꯕ ꯄꯋꯥ 3ꯒꯤ ꯆꯥꯡꯗ ꯂꯩꯕꯤꯔꯒꯗꯤ ꯀꯃꯦꯟ ꯇꯧꯁꯤꯟꯕꯤꯔꯝꯃꯣ ꯂꯩꯇꯗꯅ ꯑꯩꯈꯣꯏꯁꯤ ꯈꯔ ꯆꯥꯎꯕꯗ ꯊꯥꯗꯅꯤꯡꯕ ꯍꯥꯏꯇꯥꯔꯦ ꯁꯤ ꯃꯆꯥ ꯀꯦꯖꯤ 2.5 ꯇꯥꯗꯕꯁꯦ ꯑꯩꯅ ꯊꯥꯗꯔꯦꯕꯀꯣ ꯑꯗꯨꯒꯤ ꯏꯟꯐꯣꯔꯃꯦꯁꯟꯗꯣ ꯑꯝꯇꯪ ꯍꯥꯞꯄꯦꯅ ꯃꯇꯦꯛ ꯁꯦꯝꯕ ꯍꯥꯞꯄꯦ ꯉꯔꯥꯡꯒꯤ ꯁꯟ ꯏꯟꯊꯠꯄꯩ ꯈꯣꯠꯄꯩ ꯚꯤꯗꯤꯑꯣꯗꯣ ꯁꯦꯝꯕ ꯂꯣꯏꯔꯕꯅꯦꯕ ꯑꯗꯨ ꯁꯤꯁꯨ ꯄꯨꯟꯅ ꯍꯥꯞꯆꯤꯜꯂꯒꯦ ꯑꯗꯨꯒ ꯄꯥꯎ ꯐꯥꯎꯕꯤꯔꯛꯑꯣ ꯂꯩꯕꯤꯕ ꯌꯥꯎꯔꯒꯗꯤ ꯉꯔꯥꯡꯒꯤ ꯃꯔꯨ ꯀꯣꯛꯄ ꯁꯪꯗꯨꯅꯦꯕ ꯁꯤꯅ ꯅꯨꯃꯤꯠ ꯇꯥꯕꯅ ꯍꯥꯟꯈ꯭ꯔꯦ ꯉꯔꯥꯡꯗꯣ ꯀꯨꯏꯔꯣꯏꯗꯧ ꯅꯤꯡꯉꯒ ꯂꯨꯞꯃꯦꯕ ꯁꯪ ꯃꯆꯥ ꯑꯃ ꯂꯩꯔꯝꯕꯅꯦꯕꯀꯣ ꯑꯗꯣ ꯁꯤ ꯀꯨꯞꯁꯟꯕꯗ 10,000 ꯆꯪꯈ꯭ꯔꯣꯕ ꯕꯖꯦꯠꯇꯣ ꯄꯥꯊꯣꯛꯄꯗ ꯑꯗꯨꯒꯤ ꯁꯤꯒꯤ ꯍꯥꯟꯅꯒꯤ ꯃꯊꯛꯀꯤ ꯁꯔꯨꯛꯁꯦ ꯁꯤ ꯀꯨꯞꯁꯟꯕꯩꯁꯦ ꯁꯤꯁꯨ ꯐꯔꯤꯅ ꯋꯥ ꯑꯅꯧꯕꯈꯔ ꯇꯧꯔꯀꯥꯟꯗ ꯁꯦꯝꯖꯤꯟꯕꯅꯦꯕ ꯆꯤꯡꯈꯠꯄ ꯄꯨꯟꯅ ꯑꯣꯏꯅ ꯑꯗꯨꯒꯤ ꯉꯔꯥꯡ ꯅꯨꯃꯤꯠ ꯇꯥꯊꯣꯛꯈ꯭ꯔꯦ ꯑꯗꯣ ꯉꯁꯤ ꯉꯥꯜꯂꯀꯥꯟꯁꯤꯗ ꯃꯇꯦꯛ ꯑꯃ ꯍꯥꯞꯄꯛꯄꯅꯦ ꯉꯥ ꯊꯥꯗꯕ ꯂꯥꯛꯄꯁꯤꯗ ꯐꯂꯥꯡ ꯀꯩꯀꯥꯗꯤ ꯈꯥꯗ꯭ꯔꯤ ꯁꯤ ꯁꯦꯝꯖꯤꯜꯂꯛꯑꯅꯤ ꯑꯗꯨ ꯉꯥꯛꯇꯪ ꯊꯕꯛ ꯏꯟꯈꯥꯡ ꯇꯧꯔꯀꯥꯟꯗ ꯄꯣꯊꯥꯕ ꯈꯣꯠꯄ ꯅꯨꯡꯁꯥ ꯁꯥꯕ ꯅꯣꯡ ꯆꯨꯕꯗꯣ ꯑꯗꯨꯝꯕꯩ ꯁꯦꯝꯖꯤꯟꯕꯅꯦ ꯁꯨꯃꯥꯏꯅ ꯂꯩꯔꯦ ꯉꯔꯥꯡꯒꯤꯗꯣ ꯅꯨꯃꯤꯠ ꯇꯥꯈꯤꯕꯅ ꯍꯥꯜꯂꯦ ꯑꯃꯇ ꯎꯍꯧꯗ꯭ꯔꯦꯅ ꯑꯗꯨꯒꯤ ꯑꯃꯨꯛ ꯍꯥꯞꯆꯤꯜꯂꯛꯄꯅꯦ ꯌꯥꯝ ꯐꯔꯦ ꯂꯣꯏꯗ꯭ꯔꯤꯕꯅꯦ ꯁꯦꯝꯕ ꯈꯣꯠꯄꯁꯦ ꯁꯨꯃꯥꯏꯅ ꯊꯥꯔꯤꯕꯅꯦ ꯐꯔꯤꯕꯅꯦꯕ ꯑꯗꯨꯒꯤ ꯁꯨꯃꯥꯏꯅ ꯁꯦꯝꯖꯤꯟꯕ ꯍꯥꯏꯇꯥꯔꯦ ꯗꯥꯏꯔꯦꯛ ꯂꯣꯏꯁꯤꯜꯂꯒꯦ ꯕ꯭ꯂꯣꯛꯁꯦ ꯁꯤꯗ